ꯉꯁꯤꯁꯦ ꯅꯣꯡ ꯌꯥꯝ ꯆꯨꯏ ꯑꯍꯤꯡꯗꯩ ꯅꯣꯡ ꯌꯥꯝ ꯆꯨꯏꯑꯕ ꯑꯗꯨꯅꯅꯦ ꯑꯌꯨꯛꯁꯨ ꯅꯣꯡ ꯆꯨꯔꯤ ꯍꯧꯖꯤꯛꯁꯨ ꯅꯣꯡ ꯆꯨꯔꯤ ꯉꯁꯤꯁꯦ ꯎꯇꯤ ꯊꯣꯡꯕ ꯑꯣꯏꯅ ꯄꯣꯔꯛꯑꯦꯀꯣ ꯌꯥꯝ ꯑꯩꯒꯤ ꯚꯤꯗꯤꯑꯣꯁꯦ ꯃꯌꯥꯝꯅ ꯌꯦꯡꯅꯤꯡꯗꯔꯕ ꯑꯗꯨꯃꯥꯏꯅ ꯇꯧꯔꯦ ꯚ꯭ꯌꯨꯒꯁꯦ ꯌꯥꯝ ꯐꯖꯩꯌꯦ 하울은 진주가 어떻게 잡잖아 그러니까 공dum도 와우지 anh 진주 참 하울 ngasi uti thonge nong chubani na ne mangal uti ni asiga na mimi sinju asiga saubri thongba laire asiga chalaga na mayang ton bora ga sa kane asigi mathel di si tani